ꯍꯧꯈꯤꯕ ꯖꯨꯂꯥꯏ 30ꯗ ꯂꯣꯛ ꯁꯚꯥꯅ ꯑꯌꯥꯕ ꯄꯤꯈ꯭ꯔꯕ ꯃꯇꯨꯡ ꯉꯁꯤ ꯔꯥꯖ꯭ꯌ ꯁꯚꯥꯅ ꯃꯅꯤꯄꯨꯔꯗ ꯄ꯭ꯔꯦꯁꯤꯗꯦꯟꯠꯁ ꯔꯨꯜ ꯊꯥ 6 ꯑꯃꯒ ꯃꯈꯥ ꯇꯥꯅ ꯁꯥꯡꯗꯣꯛꯅꯕ ꯁ꯭ꯇꯦꯇ꯭ꯌꯨꯇꯣꯔꯤ ꯔꯤꯖꯣꯂꯨꯁꯟ ꯄꯥꯁ ꯇꯧꯈ꯭ꯔꯦ꯫ ꯔꯥꯖ꯭ꯌ ꯁꯚꯥꯗ ꯑꯣꯄꯣꯖꯤꯁꯟ ꯄꯥꯔꯇꯤꯒꯤ ꯃꯦꯝꯕꯔꯁꯤꯡꯅ ꯄ꯭ꯔꯣꯇꯦꯁ ꯆꯠꯊꯔꯤꯉꯩ ꯆꯩꯔꯛꯇ ꯍꯣꯝ ꯑꯦꯐꯤꯌꯔꯁꯀꯤ ꯌꯨꯅꯤꯌꯟ ꯃꯤꯅꯤꯁꯇꯔ ꯑꯣꯐ ꯁ꯭ꯇꯦꯠ ꯑꯣꯏꯔꯤꯕ ꯅꯤꯇ꯭ꯌꯥꯅꯟꯗ ꯔꯥꯏꯅ ꯔꯤꯖꯣꯂꯨꯁꯟ ꯑꯁꯤ ꯏꯟꯇ꯭ꯔꯣꯗ꯭ꯌꯨꯁ ꯇꯧꯈꯤ꯫ ꯉꯁꯤ ꯔꯥꯖ꯭ꯌ ꯁꯚꯥꯗ ꯆꯔꯥꯡꯅꯕ ꯊꯣꯛꯂꯤꯉꯩ ꯆꯩꯔꯛꯇ ꯁ꯭ꯇꯦꯇ꯭ꯌꯨꯇꯣꯔꯤ ꯔꯤꯖꯣꯂꯨꯁꯟ ꯑꯁꯤ Union Minister of State for Home Affairs Nityanand ꯔꯥꯏꯅ introduce ꯇꯧꯈꯤꯕꯗ speaker ꯑꯣꯏꯔꯤꯕ ꯗꯤꯄꯨꯇꯤ ꯆꯦꯌꯔꯃꯦꯟ ꯍꯔꯤꯕꯟꯁꯅ ꯔꯤꯖꯣꯂꯨꯁꯟ ꯑꯁꯤꯒꯤ ꯃꯇꯥꯡꯗ ꯚꯣꯠ ꯂꯧꯈꯤ꯫ ꯚꯣꯠ ꯂꯧꯕ ꯑꯗꯨꯗ ꯃꯦꯝꯕꯔꯁꯤꯡꯅ ꯃꯅꯤꯄꯨꯔꯗ ꯄ꯭ꯔꯦꯁꯤꯗꯦꯟꯠꯁ ꯔꯨꯜ ꯑꯁꯤ ꯊꯥ 6 ꯑꯃꯒ ꯁꯥꯡꯗꯣꯛꯅꯕ ꯑꯌꯥꯕ ꯄꯤꯈꯤꯕꯅꯤ꯫ महोदय, मैं अनुरोध करता हूं, मैं अनुरोध करता हूं कि मणिपुर राज्य के संबंध में संविधान के अनुच्छेद 356A के तहत राष्ट्रपति द्वारा दिनांक 13 फरवरी 2025 को जारी की गई उद्घोषणा को इस सदन द्वारा अनुमोदित करने की कृपा करें। मैं अनुरोध कर रहा हूं, संविधान के तहत निर्धारित उद्घोषणा के प्रति परिणामी आदेश के साथ सदन के पटल पर रख दी गई है। The question is put. Those in favor will please say aye. Those against will please say no. You have to go back to your seats, then you can say only no. मैं आपको पुनः मौका देता हूं कि आप अपनी सीट पर जाइए। नो कहने का आपको अधिकार है, डिस्पोज करने का अधिकार है, will say नहीं है। Those in favor will please say aye. Those against will please say no. I think the ayes have it, the ayes have it, the ayes have it. The statutory resolution is adopted.